ꯏꯪꯈꯣꯜꯗꯒꯤ ꯁꯤꯡ ꯃꯅꯥ ꯈꯤꯇꯪ ꯑꯃ ꯍꯦꯛꯀꯦ. ꯀꯣ ꯑꯩꯈꯣꯏꯒꯤ ꯍꯤꯡꯒꯣꯜ ꯃꯆꯥ ꯑꯃ ꯁꯤꯅ ꯃꯌꯥꯡ ꯃꯇꯣꯟ ꯀꯣ. ꯁꯤꯅ ꯁꯧꯒ꯭ꯔꯤ ꯌꯥꯝ ꯅꯠꯇꯦ ꯈꯖꯤꯛ ꯈꯔꯥꯛꯇꯅꯤ. ꯄ꯭ꯔꯦꯁꯔ ꯀꯨꯀꯔꯗ ꯊꯥꯡꯒꯠꯂꯦ. ꯁꯒꯣꯜ ꯍꯋꯥꯏꯁꯦ ꯁꯧꯒꯠꯂꯛꯑꯦ. ꯁꯧꯒꯠꯂꯒ ꯁꯨꯃꯥꯏꯅ ꯃꯥꯒꯤ ꯀꯣꯡꯒꯣꯜ ꯊꯣꯛꯂꯛꯄ ꯑꯁꯤ ꯃꯌꯥꯝꯁꯦ ꯂꯧꯊꯣꯛꯄ. ꯁꯤ ꯂꯧꯊꯣꯛꯇ꯭ꯔꯒꯗꯤ ꯑꯩꯈꯣꯏꯅ ꯍꯋꯥꯏ ꯆꯥꯔꯒ ꯁꯒꯣꯜ ꯍꯋꯥꯏ ꯈꯪꯗꯦ ꯀꯩ ꯈꯪꯗꯦ ꯆꯥꯔꯒ ꯈꯣꯡ ꯈꯨꯠ ꯆꯤꯛꯄ ꯅꯥꯕ ꯈꯨꯔꯨ ꯈꯨꯔꯥꯏ ꯆꯤꯛꯏ ꯈꯣꯠꯂꯤ ꯍꯥꯏꯕꯗꯣ ꯑꯁꯤꯅ 80% ꯑꯗꯨꯝ ꯐꯍꯟꯒꯅꯤ. ꯊꯥꯎ ꯁꯥꯔꯦ. ꯇꯦꯖꯄꯇꯥ, ꯖꯤꯔꯥ, ꯃꯦꯊꯤ, ꯆꯅꯝ, ꯅꯥꯀꯨꯞꯄꯤ, ꯃꯣꯔꯣꯛ. ꯍꯦꯜꯂꯣ ꯃꯌꯥꯝ. ꯃꯌꯥꯝ ꯄꯨꯝꯅꯃꯛꯄꯨ ꯑꯩꯒꯤ ꯆꯦꯅꯦꯜꯗ ꯇꯔꯥꯝꯅ ꯑꯣꯛꯆꯔꯤ. ꯃꯌꯥꯝ ꯄꯨꯝꯅꯃꯛ ꯑꯩꯒꯤ ꯆꯦꯅꯦꯜꯗ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ ꯑꯃꯁꯨꯡ ꯁꯤꯌꯥꯔ ꯇꯧꯕꯤꯌꯨ. ꯈꯨꯔꯨꯝꯖꯔꯤ. ꯉꯁꯤꯗ ꯆꯥꯖꯒꯗꯧꯔꯤꯕ ꯃꯊꯦꯜꯁꯤꯡꯁꯤꯗꯤ ꯁꯤꯅ ꯅꯤꯝ ꯃꯅꯥ ꯑꯉꯧꯕ, ꯀꯥꯔꯣꯠ ꯑꯉꯧꯕ, ꯈꯥꯃꯦꯟ ꯑꯉꯧꯕ, ꯁꯤꯅ ꯀꯣꯠꯅꯕꯒꯤ ꯄꯨꯗꯤꯅꯥ, ꯑꯗꯩꯗꯤ ꯂꯩꯈꯃꯥꯟ, ꯁꯤꯅ ꯃꯣꯔꯣꯛ ꯑꯇꯦꯛꯄ, ꯁꯤꯅ ꯀꯥꯔꯣꯠ ꯑꯈꯥꯕꯤ, ꯁꯤꯅ ꯆꯝꯐꯨꯠ, ꯄꯥꯟ ꯏꯔꯣꯟꯕ, ꯁꯒꯣꯜ ꯍꯋꯥꯏ ꯊꯣꯡꯕ, ꯃꯨꯀ ꯉꯥ ꯊꯣꯡꯕ, ꯉꯥ ꯕꯥꯎ ꯊꯣꯡꯕ, ꯁꯤꯅ ꯁꯧꯒ꯭ꯔꯤ, ꯁꯤꯅ ꯉꯥ ꯃꯀꯣꯛ ꯃꯔꯨ ꯇꯧꯔꯒ ꯀꯣꯕꯤ ꯇꯧꯔꯒ ꯉꯧꯕ, ꯁꯤꯅ ꯂꯦꯕꯨ, ꯁꯤꯅ ꯀꯥꯔꯣꯠ ꯑꯉꯧꯕ, ꯀꯥꯔꯣꯠ ꯑꯈꯥꯕꯤ ꯉꯧꯕ. ꯑꯗꯨꯗꯤ ꯑꯩ ꯑꯃꯨꯛ ꯆꯥꯕ ꯍꯧꯒꯠꯆꯔꯒꯦ. ꯆꯝꯐꯨꯠ ꯍꯥꯟꯅ ꯆꯥꯒꯦ. ꯁꯒꯣꯜ ꯍꯋꯥꯏ ꯊꯣꯡꯕ ꯑꯃ ꯆꯥꯒꯦ. ꯅꯤꯝ ꯃꯅꯥ. ꯉꯥ ꯊꯣꯡꯕꯁꯤꯃ ꯆꯥꯒꯦ.
muka nga thongba Hari kuang haningai lete mayam chabase yam maruni ꯑꯩꯈꯣꯏꯒꯤ ꯊꯕꯛ ꯆꯤꯜꯂꯦ ꯍꯥꯏꯅ ꯌꯥꯝꯅ ꯂꯥꯏꯅ ꯂꯧꯕꯀꯣ ꯆꯥꯗ꯭ꯔꯒꯗꯤ ꯄꯥꯡꯒꯜ ꯐꯪꯉꯣꯏ ꯆꯥꯗ꯭ꯔꯒꯗꯤ ꯀꯔꯤꯒꯨꯝꯕ ꯑꯃ ꯇꯧ ꯌꯥꯔꯣꯏ ꯑꯗꯨꯅ ꯆꯥꯕꯁꯦ ꯌꯥꯝ ꯃꯔꯨꯅꯤ ꯈꯜꯂꯤ ꯑꯔꯣꯏꯕꯗ ꯁꯧꯒ꯭ꯔꯤ ꯊꯛꯀꯦ ꯃꯌꯥꯝ ꯉꯁꯤꯒꯤ ꯑꯣꯏꯅꯗꯤ ꯃꯇꯥꯡꯁꯤꯗ ꯕꯥꯏ ꯕꯥꯏ